ꯃꯗꯨꯗ ꯑꯩ ꯃꯇꯦꯛ ꯑꯃꯈꯛꯇꯪ ꯆꯤꯡꯊꯥꯎ ꯍꯥꯏꯕ ꯑꯩꯈꯣꯏꯒꯤ ꯉꯁꯥꯏ ꯑꯩꯈꯣꯏꯒꯤ ꯁꯩꯔꯦꯡ ꯊꯤꯕ ꯃꯇꯝꯗꯁꯨ ꯆꯤꯡꯊꯥꯎꯒꯤ ꯂꯩ ꯊꯤꯕꯤꯈꯤꯕꯁꯨ ꯌꯥꯎꯏ ꯆꯤꯡꯊꯥꯎ ꯍꯥꯏꯕꯁꯦ ꯑꯩꯈꯣꯏꯒꯤ ꯃꯁꯤ ꯑꯩꯈꯣꯏꯅ ꯇꯥꯖꯕ ꯃꯇꯝꯗ ꯑꯩꯈꯣꯏꯒꯤ ꯀꯋꯤ ꯆꯅꯨꯔꯥ ꯑꯃꯈꯛꯅ ꯃꯃꯥ ꯄꯣꯛꯇꯕꯤꯅ ꯌꯣꯛꯄ ꯃꯥꯅ ꯃꯃꯥ ꯄꯣꯛꯇꯕꯤꯁꯤꯒꯤ ꯃꯤꯖꯩ ꯃꯤꯌꯣꯠꯁꯤ ꯈꯥꯡꯕ ꯉꯝꯗꯗꯅ ꯃꯥꯁꯤ ꯂꯣꯏꯕꯤꯁꯤꯡꯗꯒꯤ ꯆꯣꯡꯊꯔꯒ ꯁꯤꯒꯦ ꯍꯥꯏꯌꯦ ꯃꯥꯒꯤ ꯁꯤꯕꯝꯗꯨꯗ ꯑꯩꯈꯣꯏ ꯎ ꯄꯥꯝꯕꯤ ꯑꯃꯒ ꯍꯧꯔꯛꯏ ꯎ ꯄꯥꯝꯕꯤꯗꯨꯒꯤ ꯃꯃꯤꯡꯁꯤꯕꯨ ꯑꯩꯈꯣꯏꯅ ꯆꯤꯡꯒꯤ ꯂꯣꯏꯕꯤ ꯆꯤꯡꯒꯤ ꯃꯤꯡꯊꯥꯡ ꯈꯔ ꯂꯧꯔꯦ ꯍꯥꯏꯔꯒ ꯑꯩꯈꯣꯏꯅ ꯆꯤꯡꯃꯤꯒꯤ ꯃꯤꯡꯊꯥꯡ ꯂꯧꯔꯦ ꯑꯅꯤꯁꯤ ꯂꯧꯔꯦ ꯍꯥꯏꯔꯒ ꯆꯤꯡꯍꯥꯎ ꯍꯥꯟꯅ ꯊꯣꯟꯈꯤꯕꯗꯒꯤ ꯁꯨꯝ ꯑꯩꯈꯣꯏꯒꯤ ꯆꯤꯡꯊꯥꯡꯉꯩꯅ ꯁꯨꯝ ꯂꯥꯛꯄꯗꯒꯤ ꯆꯤꯡꯍꯥꯎ ꯍꯥꯏꯕꯗꯒꯤ ꯆꯤꯡꯊꯥꯎ ꯍꯥꯏꯕꯤꯕꯅꯦꯅ ꯍꯥꯏ ꯃꯁꯤꯒꯤ ꯂꯩꯔꯣꯜꯁꯤꯒꯤ ꯄ꯭ꯂꯦꯁꯤꯃꯛ ꯑꯩꯅ ꯍꯟꯗꯛꯇ ꯗꯤꯁꯦꯝꯕꯔꯒꯤ ꯇꯥꯡ 2ꯗ ꯑꯩꯅ ꯐꯣꯛ ꯃ꯭ꯌꯨꯖꯤꯀꯦꯜ ꯄ꯭ꯂꯦ ꯍꯥꯏꯗꯅ ꯑꯩ ꯏꯁꯥꯃꯛꯅ ꯗꯤꯖꯥꯏꯟ ꯑꯦꯟड ꯗꯤꯔꯦꯛꯁꯟꯁꯦ ꯑꯩꯅ ꯇꯧꯔꯒ ꯑꯩ ꯀꯣꯔꯁ ꯔꯦꯄꯔꯇꯣꯔꯤ ꯊꯤꯌꯦꯇꯔꯗ ꯑꯩꯅ ꯄ꯭ꯔꯦꯁ ꯁꯣ ꯑꯣꯏꯅ ꯑꯃ ꯑꯩ ꯎꯠꯈ꯭ꯔꯦ ꯄꯕ꯭ꯂꯤꯛ ꯁꯣ ꯑꯣꯏꯅꯗꯤ ꯑꯩ ꯎꯠꯈꯤꯗ꯭ꯔꯤ ꯃꯗꯨꯗ ꯑꯩꯒꯤ ꯁꯥꯇ꯭ꯔ ꯀꯨꯟꯅ ꯄꯥꯔꯇꯤꯁꯤꯄꯦꯠ ꯇꯧꯔꯒ ꯍꯥꯏꯔꯤꯕ ꯐꯣꯛ ꯃ꯭ꯌꯨꯖꯤꯀꯦꯜ ꯄ꯭ꯂꯦꯁꯤ ꯑꯩꯈꯣꯏ ꯃꯅꯤꯄꯨꯔꯗ ꯐꯥꯔꯁ ꯇꯥꯏꯝ ꯃꯅꯤꯄꯨꯔꯗ ꯑꯍꯥꯟꯕꯅꯤ ꯑꯩꯈꯣꯏꯒꯤ ꯂꯥꯏꯅꯨꯡ ꯃꯌꯥꯝ ꯁꯤꯖꯤꯟꯅꯔꯒ ꯑꯩꯈꯣꯏꯒꯤ ꯄꯨꯔꯥ ꯗ꯭ꯔꯃꯥꯇꯥꯏꯁ ꯇꯧꯔꯒ ꯁꯥꯎꯟ ꯑꯗꯒꯤ ꯀꯩꯅꯣ ꯑꯩꯈꯣꯏꯒꯤ ꯁ꯭ꯇꯦꯖꯀꯤ ꯑꯩꯈꯣꯏꯒꯤ ꯄ꯭ꯔꯣꯞ ꯃꯌꯥꯝ ꯁꯤꯖꯤꯟꯅꯔꯒ ꯎꯠꯄꯁꯦ ꯃꯁꯤꯅ ꯑꯍꯥꯟꯕꯅꯤ ꯍꯥꯏ ꯃꯗꯨꯗ ꯑꯩꯅ ꯃꯁꯤꯒꯤꯁꯦ ꯄꯥꯡꯊꯠꯆꯕꯁꯤ ꯀꯩꯅꯣꯕꯨ ꯀꯧꯕꯤꯒꯤ ꯑꯩꯈꯣꯏꯒꯤ ꯐꯣꯛ ꯁꯣꯡ ꯃꯇꯦꯛꯀ ꯑꯗꯣ ꯑꯩꯈꯣꯏꯒꯤ ꯃꯅꯤꯄꯨꯔꯒꯤ ꯑꯩꯈꯣꯏꯒꯤ ꯇ꯭ꯔꯦꯗꯤꯁꯅꯦꯜ ꯐꯣꯛ ꯁꯣꯡꯁꯤꯒ ꯑꯅꯤꯁꯦ ꯌꯥꯟꯁꯤꯟꯅꯔꯒ ꯁꯦꯝꯈꯤꯕꯅꯤ ꯌꯥꯝ ꯑꯇꯦꯟꯕ ꯃꯇꯦꯛ ꯈꯛꯇꯪꯗꯤ ꯑꯩ ꯇꯧꯖꯒꯦ कभी शादी नोरा भी हो पुख्त भी ना छायो हाइबा मयक्षदा अखोइगी कविगी मरोंदा हाइगा सिपुई आमा लेपुई सगा तू थोन मारे लूथोन पुने सगा amai leipui jagaga masih kita putsa banya ina tu bisa di nora biu pukta bina langgun bi ayu Tomba tarana numidang tarang uijabi numidang tomba tarana numidang tarasyo uijabi Inung dangan ringai naumi keplon ringai sing jang langu kau bicara di Nurabi ayu indah mangdegi Porosin langbi Humangi Gangdringai Lôi ngôm hậu su ta bi hồ ta bi hồ
ꯂꯣꯏꯃꯣꯡ ꯐꯧ ꯁꯨꯕꯒꯤ ꯑꯋꯥꯡ
na awa mai sa khangam ba nungai na te chung thalak le da nura mana chang te hai bu gi o nura mana chung te hai bu gi ho pai thơ lam jau thôn này ilim na damang ba ya di do olim na damang ba ya di do ho singil oi na bu chayoli ho singil oi na bu chayoli